Leichal Radio Lab Channel gi listener khudimagpu taram nokchari. Ngasisu yamna nungarba wari amamuk puduna lakchari. Wari asigi mamingna Aishibu Yumshigi Mou-Ra. Aduga wari sibu ibirakpina moiranglay makhuman. Adudi mayam puna wari simu taminarasi. Itayma! Itayma! Abucha maray itatatpa makhay matay mabu kauri. Ayingbi polangkok tagin lausilakpa kangba phirol singdu thupna khumlai. Kari haige? Kadayda lege Itayma? O kada leye sango o. Abucha ayingbigi manakta changlai. Kari hainingge nangbo? Horen laibungda chaluse Itayma. Lila lahibane aisu khangi. Abuchana maray tali sumching lagalay baduda aying minaphat hajilakpani. Itay macha isang thonglamkhige atugo horen tapna chase. Nache pingsada suhairuro horel chanaba. Chalo nakong nakhut ka to sengna chamthokluro. Hoi. Abucha sahi tara khara hele. Adubu chawbadi ihen hende. Angang oirasu maray yitpa yamna kanba angangni. Ahal su yamna saba pamjay. Abucha mache pingchagi manakta lai. Pingcha! Pingcha! Kaino? Itay mana horen lilayang ba sanaba nakong nakut singna sa samthoal layroye. Nangdum chamu chu chalo. Naray atat padune namay se khai badune. Imot hemot kayne swayda mi pana layranu. Chalo yeningde. Is nang na kayam phajaba mino hikpi thang nasam yempak mamanbaduga iroi luwabi. Pingcha magi masing thiba ngamda photlaba higong machugi horse star chapel du pairaga abucha gi mamai tamna thomai. Abucha maray mara haibata natana sarit sarasu yamna hai aduna machena thomlakpaga masu phat laithoktuda lepki. Me panbidabado yempak Hairam laga chenkre Abucha. Abucha si maray pura tatpa maksu hekta nati sungtan magtati haibasu yadi taloidaba matamda wahay ama laukhatpa yadana tatkani. Pingchana thabak suningde ayamba matamda nupa machagum koicha chattuna laithoi. Ayingbigi makubok ni to masi kullaidagi phamnaiba mayam laukhatpada masu yaurami. Hai, Thoibiya, loidribrane nangbo? Thoibiya, loidribro nangbo? Thoibi mingsil yengna khumlai. Loire. La o thingkrin he. Ngasidi lila su laibanina khara ngalao na ngasaidagi mayipta laurisi tadabron he. Ho tayi, moina lauri dana mi kaisu ngana laknaram khiroi. Moi mapa khoini khaktani makok singaga phamludoise. Aduna nge haglai thokpa mayari ye. Hai, ai mina wa mathak thangba pamdi. Loisilo sa channa batawrasine. Awangi ta si to su loisin ba loikhri. Hoi. Isi landoni dubu loi khrazalo. Hai, nang mi pana layu haiba natine. Nasado hana loyu ne. Ho loire. Phanangana di loisinbani. Masi nupasigi isausina ne na hektana loisinbam khangba nati ai. Aying bina. Ima, namau kari semjarauge. Samnung loina yaradro. Thoibina. Ho yare. Napasi mapanda khu he kamdana lairi. Ai kuinaga laijararoise. Si phisidang phajana amtar ilause. Hoi ima. Ato ima. Horen dilila su laibanina angang singnasu yengluse hai. Chain sang loisilamlaga lake khaliba. Lao. Ima phampham kalamge. Ngasi di kariye makhoigi MLA haibra adusu lakani haibani. Aduna jagoido paisa khara tadauri. Phamnai bi singdusu ne singkraba. Paisa bu thaba leptraba jagoi su dum leptre. Adudagi dine amai bi singdusu chap manai. Isai se leptabini sakturisi moina. Nungairamgani bo ima. Punsi tangkak amagi makhal mathel amani masisu. Mayam punba ipu ibengi thogal phangjabase mapoksigi mahayale khanjaribani. Ima loire phisi semba paba se isau lang lai mapanda. Pelabani ko thoibiya aigi laibakse. Isau chapu amada yum hek panjiludana ne wakhal se pothapam khangde. Bema ai chale ko angang singdo khara yengsilu nangna. Hoi ma.
Ho, lae, ay lae. Nang may bima, noong matamang thana chatti hey. Kon thadoi na tawlay ni sibu karino ni sibo. As, yada tawri ni ba? Atay pamnay bising na machum taba makai kiraga laknarani. Masida boy na mayam dagi noob na kiga dro. Hera mapa, ay sumayam dagi pangnop tinoplam loida. Hoy ni, noob tini. Yung hanubi manjaba kakni. Kari hay ba? Ha, kay shuway dida. Misa na kare, karatuna lao hay ba? La imak sida ay bu, sidagi kanan sa labadi, panik siloy na tanggal agad sa pataba. Ho, ay nanggon sinabang amzaba na ti. Lao, ay sangam magi. Toy bi maning untok laga. Hay ma, isya, ay din kasay makay urudre, nanang nupaga kana chat pada. Lao sang minarasi. Toy biya, panabo nungay ni na kuya ni giwari do. Nungay ba ni isya, masini nung tigingang naribasi. Lao, iminilak pa na halani. Hoy isya. Asam na laibong yauduna, amay bising na laibog zagoy saraba matung, pamnaybi matang sahali. Emili ok na bahay na laikay dagi, masing yam na mamising su potlan balak na rami. Ngayhak to na laibong dumi na pungtan hek tali. Lagi tauram matang tawkri. Abu Jana. Itay ma, laibaw sabal loy kidawre. Salasi. Hoy chalasi. Nachi mombiga pingchaga kaururo. Hoy. Abu Chama chebu kaurure. Salasi lao. Asum na mayum da solon silam laga makoy ahum thorakli. Aying bina. Nakoy ahum sila ngayhak layram mo ko. Ay paisa se achoy bam takay rakhige. Horen singju bora khara layraksi. Paisa po doon na aying mithorai, muna suyeng siludri paisado, segay bayaw brahay na. Lilahaw krani na hubi lakli makoy marido. Asyum na wakolo baloy sila ba matung, lilagi siyem sakri. Aying bimanim gimanagsang sindo na, zagoy da tarak pa paisado ti bayaw sili. Thoy bina, sak luram labo nang bo. Oh, lurami ima, pirol hong bachaluki hay na ima bo. Hong laroy, lilagi mong yung lagahalasi. Nungay di loy ba paubi yengasi, nungay tragana ne marakte yek halasi. Hoy ma. Asam na lilado sana bahaw kri, kaya thoy na nungay buoy da baduda, aying bina, pingchaga buchaga pudo na laibong dagi thorakli. Ngay ko, ay singju bora kra layraki. Moyani sungay hawri, aying bisu singju bora lay basang kri. Ine, singju ga bora ga do lupa kun gida yung biraw ba? Hoy, ngay ro ko. Sisi, bima, sida layre. Ine, si paisa. Hairaga aremba paisado hanturai, hotel pambidu sumunda yung siludabani, aying bina karachat pa hobaga, inedugi machanupido na tanarai. Inama, hoy namaw! Kay hage, nang paisa si segaye, ama sila mo. Hay ma, kayam segari no. Tu, sida horaga layre, atopa ma sila mo. Ay ma, atopa di yaudri. Adudi singju borado piramo. Sisi. Aying bipithokri pingchana. Inama, kaygino mong law kradya. Paisado sigarami. Atay ay napuragbadusu pithoami ijeda. Aying mo atopa madagi layruge. Pero ay nama, chat priyengsi. Sisi, laibag chang yung luro. Pingcha paisado puraga topa mapamamada mong lai. Handak su chap manari, poto puraga, karalak pa hobaga tanarai. Pingcha upay layta piram laga halai. Yadi day nama. Abu Jana, ay mong yungge, piro. Hayraga ma mong chat kri. Ine, si singju boraga kun gi piro. Aduga papormate kun gi amaga piro. Hoy pigi, ngayo ko. Sisi, bunga, sida layre. Ine, paisa silayre. Nupido na lupa nimpu hantorai. Somda bucha ngay riba aying biga pingchaga na makut katu na kauri. Patlaw ni nang ba? Abucha, chelo o, tanarak patare. Abucha tawa sada adum chatli. Pingchana, chelo omni abucha. Hay baga baga, abucha do nupi machani na tanarai. Aying biga pingchaga do madu ubadagi pakatana, abucha lang to amaga yumlak amada chen silai.
ꯑꯌꯤꯡꯕꯤ ꯑꯍꯜꯂꯤꯑꯣꯏ ꯑꯣꯏꯈꯩ ꯐꯥꯎꯐꯝ ꯂꯝꯕꯤ ꯑꯗꯨꯗ ꯆꯨꯝꯅ ꯆꯦꯟꯗꯗꯅ ꯃꯤꯒꯤ ꯐꯛꯆꯦꯠ ꯈꯥꯔꯤꯕꯗꯨꯗ ꯀꯥꯈꯠꯂꯒ ꯆꯦꯟꯅꯕ ꯍꯣꯠꯅꯔꯤ꯫ ꯀꯩꯅꯣ ꯏꯅꯝꯃ, ꯑꯣꯟꯅꯔꯤ, ꯂꯝꯕꯤ ꯁꯣꯝꯗꯅꯦ, ꯂꯥꯛꯑꯣ꯫ ꯀꯔꯣꯝꯗꯅꯣ ꯄꯤꯡꯆꯥ? ꯑꯕꯨꯆꯥꯗꯤ? ꯑꯕꯨꯆꯥ ꯑꯥꯗ ꯂꯩꯍꯧꯔꯦ꯫ ꯉꯥꯏꯈꯣ, ꯁ꯭ꯋꯥꯏꯗ ꯉꯥꯏꯍꯥꯛ ꯉꯥꯏꯈꯤꯁꯤ꯫ ꯇꯟꯖꯥꯗꯨꯗ ꯑꯕꯨꯆꯥꯁꯨ ꯇꯞꯂꯤ ꯇꯞꯂꯤ ꯆꯪꯂꯛꯏ꯫ ꯀꯩꯒꯤꯅꯣ? ꯑꯩ ꯍꯨꯟꯗꯣꯛꯑꯃ ꯆꯦꯟꯈ꯭ꯔꯤꯗꯤ? ꯑꯌꯤꯡꯕꯤꯗ ꯅꯣꯛꯂꯒ ꯃꯤ ꯇꯥꯟꯅꯔꯛꯄꯗꯨꯗ ꯑꯩꯈꯣꯏ ꯑꯣꯏꯅ ꯄꯥꯈꯠꯇꯅ ꯆꯦꯜꯂꯤꯅꯦ꯫ ꯄꯤꯡꯆꯥꯅ ꯃꯤ ꯎꯗ꯭ꯔꯤꯉꯩ ꯆꯦꯜꯂꯛꯄ ꯌꯥꯗ꯭ꯔꯣ? ꯅꯪꯅ ꯇꯝ ꯇꯝ ꯆꯠꯂ ꯂꯩꯔꯤꯗꯣ ꯀꯩꯒꯤꯅꯣ? ꯑꯁ, ꯑꯩ ꯃꯣꯏ ꯇꯥꯟꯅꯔꯛꯀꯅꯤ ꯈꯪꯕ꯭ꯔꯥ? ꯑꯗꯨꯒꯤ ꯆꯦꯜꯂꯛꯇꯕ꯫ ꯑꯄꯪꯁꯤꯗꯤ꯫ ꯅꯣꯏꯗꯤ ꯄꯪꯗ꯭ꯔꯦꯍꯦ, ꯅꯣꯏꯁꯨ ꯂꯩꯕ ꯉꯝꯗꯕꯗꯣ꯫ ꯍꯥꯏꯔꯒ ꯎꯄꯥꯏ ꯂꯩꯇ ꯑꯍꯨꯝꯗꯨ ꯅꯣꯛꯃꯤꯟꯅꯩ꯫ ꯑꯁꯨꯝꯅ ꯃꯌꯨꯝꯗ ꯍꯟꯅꯔꯛꯂꯤ꯫ ꯃꯣꯝꯕꯤꯅ ꯂꯥꯏꯕꯨꯡꯗ ꯊꯣꯏꯕꯤꯒ ꯂꯩꯍꯧꯕꯅꯤ꯫ ꯃꯈꯣꯏꯁꯨ ꯄꯨꯟꯅ ꯍꯜꯂꯛꯂꯤ꯫ ꯆꯥꯛ ꯊꯥꯡꯗꯣꯛꯇꯨꯅ ꯄꯨꯟꯅ ꯆꯥꯕꯒꯤ ꯐꯝꯃꯤꯟꯅꯩ꯫ ꯉꯁꯤꯒꯤ ꯗꯥꯎꯁꯦ, ꯆꯥꯅꯕ ꯄꯣꯠꯁꯤꯡꯗꯣ ꯏꯈꯨꯠꯁꯤꯗ ꯂꯣꯏꯅꯃꯛ ꯍꯦꯛ ꯄꯥꯏꯕꯅꯤꯀꯣ꯫ ꯃꯌꯥꯝꯗ ꯋꯥ ꯅꯣꯛꯏ ꯑꯌꯤꯡꯕꯤꯅ꯫ ꯑꯩ ꯍꯌꯦꯡ ꯍꯥꯏꯔꯨꯔꯒꯦ꯫ ꯏꯃꯥꯕꯣꯛ ꯑꯦꯀꯥꯁꯅꯤꯗꯣ ꯉꯁꯥꯏ ꯍꯜꯂꯛꯄꯗ ꯍꯥꯏꯔꯝꯒꯦ ꯇꯧꯕꯅꯤ, ꯊꯣꯡ ꯂꯣꯟ ꯂꯩꯔꯝꯃꯤ꯫ ꯊꯣꯏꯕꯤꯅ ꯉꯁꯤ ꯄꯤꯍꯧꯗ꯭ꯔꯕꯅꯤꯅ ꯍꯌꯦꯡ ꯍꯟꯕꯗꯗꯤꯅꯦ ꯏꯆꯦ ꯑꯦꯀꯥꯁꯅꯤꯗꯣ ꯍꯔꯥꯎ ꯍꯔꯥꯎ ꯂꯧꯍꯧꯒꯗꯕ ꯃꯥꯟꯗꯦ꯫ ꯃꯉꯣꯟꯗꯒꯤ ꯀꯥꯏꯕꯕꯨ ꯀꯩꯒꯤ ꯂꯧꯍꯧꯔꯣꯏꯗꯣꯏꯅꯣ ꯏꯃꯥ? ꯏꯁ ꯏꯕꯦꯝꯃ, ꯀꯩꯅꯣꯝ ꯇꯧꯕꯅꯤ ꯃꯗꯨꯏ ꯅꯨꯄꯤꯗꯣ꯫ ꯌꯦꯡꯉꯁꯤ ꯏꯃꯥ꯫ ꯍꯥꯏ ꯃꯣꯝꯕꯤ, ꯄꯤꯡꯆꯥ, ꯅꯅꯝꯃꯒ ꯀꯣꯜ ꯂꯤꯛꯁꯤ ꯂꯣꯏꯁꯤꯟꯃꯤꯟꯅꯔꯣꯀꯣ꯫ ꯄꯤꯡꯆꯥꯅ ꯑꯁ ꯑꯩꯗꯤ ꯉꯝꯃꯣꯏ, ꯋꯥꯔꯦ, ꯏꯆꯦꯒ ꯏꯅꯝꯃꯒ ꯂꯣꯏꯁꯤꯟꯖꯔꯨꯔꯣ꯫ ꯊꯣꯏꯕꯤꯅ ꯍꯥꯏ, ꯅꯪ ꯑꯃꯅ ꯇꯟꯃꯟꯗꯅ ꯌꯥꯔꯔꯣꯏ꯫ ꯅꯪꯅ ꯄꯥꯝꯂꯤꯁꯤꯅ ꯅꯣꯡꯉꯥꯟꯕꯗꯒꯤ ꯅꯨꯃꯤꯠ ꯇꯥꯕ ꯐꯥꯎꯕ ꯀꯣꯏꯆꯠ ꯆꯠꯂꯒ ꯂꯩꯕꯅꯣ ꯅꯠꯇ꯭ꯔꯣ? ꯅꯪ ꯍꯥꯏꯕꯤꯗꯦ ꯍꯥꯏꯔꯤꯁꯤꯅꯤ꯫ ꯅꯣꯡꯃꯗꯤꯀꯣ ꯅꯈꯣꯡ ꯅꯈꯨꯠ ꯇꯦꯛꯄ ꯅꯨꯃꯤꯠ ꯁꯨꯗꯧꯔꯤꯕꯅꯤ ꯅꯪ꯫ ꯑꯩꯈꯣꯏ ꯃꯥꯁꯤꯗꯤ꯫ ꯍꯥꯏꯔꯝꯂꯒ ꯄꯤꯡꯆꯥ ꯐꯦꯠ ꯍꯥꯏꯗꯣꯛꯇꯨꯅ ꯆꯠꯈ꯭ꯔꯦ꯫ ꯃꯣꯝꯕꯤꯅ ꯁꯥꯎꯁꯤꯟꯅꯔꯒ ꯆꯠꯈ꯭ꯔꯤꯁꯤ ꯌꯦꯡꯉꯣ, ꯑꯉꯥꯡꯅꯤꯅ ꯃꯔꯤꯟ ꯇꯟꯕ ꯁꯨꯝ ꯍꯦꯟꯖꯤꯜꯂꯛꯏ꯫ ꯌꯥꯔꯤꯁꯦ, ꯅꯅꯝꯃꯅ ꯀꯣꯟ ꯊꯥꯡꯗꯣꯛꯈ꯭ꯔꯦ, ꯆꯠꯂꯨ ꯅꯪꯁꯨ꯫ ꯏꯃꯥꯁꯨ ꯁꯨꯝ ꯀꯟꯈꯠꯇꯅ ꯑꯉꯥꯡꯁꯦ ꯅꯥꯎ ꯆꯥꯎꯔꯕꯅꯤ꯫ ꯍꯣ ꯌꯥꯔꯦ, ꯑꯩ ꯉꯥꯡꯉꯨꯒꯦ, ꯆꯠꯂꯨ, ꯊꯕꯛꯁꯦ ꯃꯇꯦꯡ ꯄꯥꯡꯁꯤꯜꯂꯨꯔꯣ꯫ ꯃꯣꯝꯕꯤꯁꯨ ꯃꯅꯝꯃꯒꯤ ꯃꯅꯥꯛꯇ ꯂꯥꯛꯇꯨꯅ ꯊꯕꯛ ꯃꯇꯦꯡ ꯄꯥꯡꯁꯤꯜꯂꯤ꯫ ꯇꯣꯝꯕꯤ ꯅꯨꯄꯤ ꯑꯅꯤ ꯂꯣꯜꯂꯤ꯫ ꯅꯨꯄꯤ ꯑꯍꯜꯗꯤ ꯂꯥꯏꯑꯣꯡ ꯈꯪꯗꯅ ꯅꯥꯗꯨꯅ ꯂꯩꯈ꯭ꯔꯕ ꯃꯇꯨꯡ ꯍꯧꯖꯤꯛ ꯂꯩꯔꯤꯕ ꯊꯣꯏꯕꯤ ꯑꯁꯤ ꯂꯧꯕꯅꯤ꯫ ꯑꯌꯤꯡꯕꯤꯒꯤ ꯃꯄꯨꯔꯣꯏꯕꯁꯤ ꯅꯨꯄꯤ ꯑꯍꯜꯒꯤ ꯃꯆꯥꯅꯨꯄꯥ ꯃꯊꯟꯇꯅꯤ꯫ ꯊꯣꯏꯕꯤꯒꯤ ꯃꯆꯥꯅ 4ꯅꯤ, ꯅꯨꯄꯥ 2, ꯅꯨꯄꯤ 2, ꯄꯨꯟꯅ ꯃꯆꯤꯟ ꯃꯅꯥꯎ 5 ꯑꯣꯏ꯫ ꯑꯌꯤꯡꯕꯤꯅ ꯌꯨꯝ ꯑꯁꯤꯒꯤ ꯈ꯭ꯋꯥꯏꯗꯒꯤ ꯑꯍꯥꯟꯕ ꯃꯧ ꯑꯍꯜꯅꯤ꯫ ꯑꯗꯨꯅ ꯇꯣꯝꯕ ꯑꯃꯗꯤ ꯊꯣꯏꯕꯤꯅꯁꯨ ꯃꯆꯥꯗꯧꯅ ꯌꯥꯝꯅ ꯂꯨꯅ ꯇꯧꯕꯤ꯫ ꯑꯌꯤꯡꯕꯤ ꯑꯌꯨꯛ ꯉꯟꯇꯥ ꯑꯦꯀꯥꯁꯅꯤꯒꯤ ꯃꯅꯥꯛꯇ ꯂꯥꯛꯏ꯫ ꯏꯃꯥꯕꯣꯛ, ꯁꯤꯒꯤ ꯂꯨꯄꯥ 100 ꯆꯠꯄꯤꯁꯦ ꯁꯦꯒꯥꯏ ꯂꯩꯔꯝꯃꯤ, ꯑꯝꯇ ꯁꯤꯟꯕꯤꯌꯨ, ꯉꯔꯥꯡ ꯏꯃꯥꯕꯣꯛꯅ ꯍꯜꯂꯛꯄꯗ ꯌꯥꯎꯔꯛꯄꯅꯤ꯫ ꯀꯗꯥꯏ ꯌꯦꯡꯒꯦ꯫ ꯊꯥꯡꯒꯠꯇꯨꯅ ꯌꯦꯡꯉꯤ, ꯃꯩꯅ ꯍꯨꯠꯄꯒꯨꯝ ꯃꯆꯥ ꯑꯃ ꯍꯨꯠꯂꯤꯗꯨ ꯎꯏ꯫ ꯁꯤꯗꯤ ꯑꯩꯉꯣꯟꯗ ꯍꯟꯈꯤꯕ ꯄꯩꯁꯥ ꯅꯠꯇꯦ, ꯑꯣꯟꯅꯔꯝꯒꯅꯤ ꯏꯕꯦꯝꯃ꯫ ꯅꯠꯇꯤꯌꯦ, ꯉꯔꯥꯡ ꯏꯃꯥꯕꯣꯛꯅ ꯍꯟꯕꯗ ꯌꯥꯎꯔꯛꯄꯅꯤ꯫ ꯌꯥꯎꯈꯤꯗꯦ, ꯑꯩꯒꯤꯗꯤꯅꯦ ꯁꯦꯒꯥꯏꯕ ꯄꯩꯁꯥꯒ ꯂꯩꯇꯦꯀꯣ꯫ ꯉꯔꯥꯡ ꯑꯩꯅ 100 ꯆꯠꯄꯤ ꯑꯃ ꯑꯆꯣꯏꯕ ꯀꯥꯏꯕꯗꯣ ꯑꯗꯨꯒꯤ ꯃꯔꯛꯇ ꯌꯥꯎꯔꯛꯄꯅꯤ꯫ ꯌꯥꯎꯈꯤꯗꯦꯝꯅꯤ ꯑꯩꯅ ꯍꯟꯕꯗ ꯅꯪꯕꯣ꯫ ꯃꯥꯅꯤ, ꯏꯃꯥꯕꯣꯛꯅ ꯍꯟꯕꯗ ꯌꯥꯎꯔꯛꯄꯅꯤ꯫ ꯌꯥꯎꯔꯗꯤ ꯉꯔꯥꯡꯅ ꯄꯨꯔꯛꯄ ꯌꯥꯗ꯭ꯔꯣ? ꯅꯃꯤꯠꯇꯣ ꯃꯨꯟꯅ ꯌꯦꯡꯍꯧꯒꯦꯗꯤ ꯍꯥꯏꯗꯗꯅ ꯍꯧꯖꯤꯛꯇ ꯀꯔꯤꯒꯤ ꯁꯤꯟꯕ ꯂꯥꯛꯂꯤꯕ? ꯑꯩꯁꯨ ꯉꯔꯥꯡ ꯃꯤ ꯆꯤꯟꯕꯗꯨꯗ ꯃꯨꯟꯅ ꯌꯦꯡꯍꯧꯗ꯭ꯔꯦ, ꯂꯥꯏꯕꯨꯡꯗ ꯎꯔꯛꯄꯅꯤ꯫ ꯍꯜꯂꯛꯄꯗ ꯁꯤꯟꯒꯦ ꯇꯧꯔꯒ ꯏꯃꯥꯕꯣꯛ ꯊꯣꯡ ꯂꯣꯜꯂꯒ ꯂꯩꯔꯝꯃꯤ, ꯑꯗꯨꯒꯤ ꯑꯌꯨꯛꯇ ꯂꯥꯛꯏꯁꯤꯅꯤ꯫ ꯃꯌꯥꯡ ꯂꯥꯛꯑꯒ ꯀꯣꯟꯅ ꯎꯅꯁꯤ, ꯑꯗꯨꯗ ꯍꯥꯏꯔꯛꯀꯦ, ꯍꯜꯂꯣ꯫ ꯏꯃꯥꯕꯣꯛ ꯑꯗꯨꯝ ꯂꯧꯕꯤꯍꯧꯔꯣꯁꯦ꯫ ꯀꯗꯥꯏ, ꯄꯤꯔꯛꯑꯣ, ꯃꯌꯥꯡꯒ ꯑꯣꯟꯅꯔꯗꯤꯅꯦ ꯄꯩꯁꯥ ꯈꯔ ꯃꯥꯡꯖꯕꯅꯤ꯫ ꯂꯨꯄꯥꯅꯦ 40 ꯄꯨꯈ꯭ꯔꯣ, 10 ꯑꯃ ꯁꯤꯟꯕꯒꯤ ꯑꯣꯏꯖꯔꯁꯅꯨ, ꯃꯇꯨꯡꯗꯒꯤ ꯃꯨꯟꯅ ꯌꯦꯡꯉꯨ, ꯁꯨꯃꯥꯏꯅ ꯁꯤꯟꯕ ꯂꯥꯛꯀꯅꯨꯀꯣ꯫ ꯍꯣꯏ ꯏꯃꯥꯕꯣꯛ꯫ ꯍꯥꯏꯔꯒ ꯑꯌꯤꯡꯕꯤ ꯋꯥ ꯃꯈꯥ ꯇꯥꯔꯨꯗ꯭ꯔꯤ꯫ ꯃꯥꯡꯖꯔꯁꯅꯨ ꯍꯥꯏꯅ ꯈꯜꯂꯤ, ꯃꯥꯁꯨ ꯑꯗꯨꯝ ꯍꯜꯂꯛꯂꯤ꯫ ꯊꯣꯏꯕꯤꯅ ꯀꯩ ꯍꯥꯏꯔꯛꯏ ꯏꯕꯦꯝꯃ? ꯑꯁ, ꯉꯥꯡꯕꯨ ꯉꯥꯡꯁꯤꯜꯂꯛꯏꯗ, ꯃꯥꯒꯤ ꯅꯠꯇꯦꯅ ꯑꯗꯨꯝ ꯌꯦꯠꯇꯅ ꯂꯩ꯫ ꯇꯧꯕꯅꯦ, ꯂꯩꯀꯥꯏꯁꯤꯗ ꯃꯣꯏꯒꯤ ꯗꯨꯀꯥꯟꯁꯤꯅꯅꯦ ꯈꯔ ꯂꯤꯡꯅ ꯂꯩ ꯍꯥꯏꯗꯅ ꯋꯥꯉꯥꯡ ꯁꯉꯥꯡ ꯑꯃ ꯇꯧꯕꯅꯦ ꯏꯕꯦꯝꯃ꯫ ꯑꯧ, ꯃꯌꯥꯡ ꯂꯥꯛꯑꯒ ꯁꯤꯜꯂꯒꯦꯌꯦ, ꯂꯨꯄꯥ 10 ꯃꯥꯡꯖꯔꯣꯅ ꯂꯨꯄꯥ 40 ꯄꯨꯈ꯭ꯔꯣꯅ ꯄꯤꯔꯛꯏ꯫ ꯆꯦꯡ ꯁꯦꯔ ꯑꯃꯒ ꯉꯥꯔꯤ ꯂꯨꯄꯥ 50ꯒꯤ ꯁꯦꯜꯅꯤꯅꯦ ꯃꯥꯅ ꯂꯧꯍꯧꯔꯤꯗꯣ꯫ ꯃꯁꯤ ꯀꯩꯁꯨ ꯑꯐꯕ ꯑꯣꯏꯔꯣꯏꯀꯣ꯫
ꯐꯔꯦ ꯁꯤꯃ ꯂꯣꯏꯅꯃꯛ ꯃꯥꯡꯗ꯭ꯔꯤꯁꯤ ꯐꯔꯕꯅꯤ ꯃꯇꯨꯡꯗꯩꯗꯤ ꯑꯩ ꯃꯉꯣꯟꯗ ꯄꯣꯠ ꯂꯩꯕꯗ ꯃꯨꯟꯅ ꯃꯨꯟꯅ ꯌꯦꯡꯂꯒꯦ ꯍꯣꯏ ꯍꯣꯏ ꯑꯌꯤꯡꯕꯤ ꯏꯃꯨꯡ ꯆꯪꯈ꯭ꯔꯦ ꯄꯣꯠꯅ ꯍꯣꯡꯂꯤꯉꯩ ꯄꯩꯁꯥꯅ ꯌꯥꯝ ꯇꯥꯡꯂꯤꯉꯩ ꯃꯇꯝꯅꯤ ꯅꯨꯡꯊꯤꯜꯒꯤ ꯃꯇꯝꯅꯤ ꯄꯤꯡꯆꯥꯅ ꯑꯕꯨꯆꯥ ꯍꯩꯅꯧꯁꯦ ꯑꯣ ꯅꯠꯇ꯭ꯔꯗꯤ ꯈꯣꯡꯕꯥꯟꯗ ꯇꯥꯈ꯭ꯔꯅꯤꯌꯦ ꯍꯣꯏ ꯁꯦ ꯇꯦꯔꯥ ꯀꯛꯆꯤꯡꯅ ꯆꯤꯛꯄꯗ ꯁꯤꯗꯧꯔꯦ ꯐꯠ ꯐꯠ ꯈꯨꯟꯖꯜꯂꯣ ꯑꯩ ꯀꯨꯝꯃꯛꯑꯒꯦ ꯏꯃꯥ ꯁꯤꯗꯤ ꯇꯦꯔꯥ ꯀꯛꯆꯤꯡ ꯉꯥꯛꯇ ꯑꯩ ꯆꯪꯕ ꯉꯝꯃꯔꯣꯏ ꯑꯗ ꯇꯥꯔꯤꯗꯣ ꯍꯩꯅꯧ 3ꯅꯤ ꯌꯥꯝ ꯊꯨꯅ ꯈꯨꯟꯖꯜꯂꯨꯀꯣ ꯅꯠꯇ꯭ꯔꯗꯤ ꯅꯪ ꯄꯤꯖꯔꯣꯏ ꯑꯩ ꯉꯝꯃꯔꯣꯏꯅ ꯑꯩ ꯉꯝꯃꯔꯣꯏ ꯅꯥꯏꯌꯦꯕ ꯍꯦꯛ ꯈꯨꯟꯗꯕꯗ ꯌꯦꯡꯉꯣ ꯅꯪ ꯑꯩꯅ ꯄꯤꯖꯕ꯭ꯔꯥꯅ ꯌꯦꯝꯄꯥꯛ ꯍꯥꯏꯁꯤꯅꯤ ꯈꯨꯜꯂꯣ ꯁꯠ ꯑꯩ ꯀꯨꯝꯃꯛꯑꯒꯦ ꯅꯥꯀꯜꯗꯒꯤ ꯑꯍꯜ ꯑꯃꯅ ꯀꯟꯅ ꯂꯥꯎꯔꯛꯏ ꯍꯥꯏ ꯀꯅꯥꯒꯤ ꯃꯆꯥ ꯃꯁꯨꯅꯣꯅꯦ ꯑꯗꯨꯗ ꯃꯤꯒꯤ ꯍꯩꯅꯧ ꯍꯨꯔꯥꯜꯂꯤꯕꯗꯨꯕꯣ ꯂꯩꯔꯝꯃꯨ ꯈꯪꯒꯅꯤ ꯆꯦ ꯄꯤꯡꯆꯥ ꯅꯪ ꯂꯩꯍꯧꯔꯣ ꯑꯩꯗꯤ ꯆꯦꯜꯂꯦ ꯍꯥꯏ ꯍꯅꯨꯕꯤꯔꯥ ꯍꯅꯨꯕ꯭ꯔꯥ ꯈꯪꯗꯕ ꯑꯃ ꯊꯣꯔꯛꯑꯦ ꯆꯦꯜꯂꯦ ꯌꯦꯝꯄꯥꯛ ꯍꯥꯏꯔꯝꯗꯨꯅ ꯑꯕꯨꯆꯥ ꯆꯦꯟꯈ꯭ꯔꯦ ꯑꯁ ꯇꯟꯖꯥꯁꯤꯗ ꯀꯛꯆꯤꯡꯅꯁꯨ ꯑꯃꯨꯛ ꯐꯔꯛ ꯇꯥꯔꯛꯑꯕ ꯁꯣꯝꯗ ꯍꯅꯨꯕꯤꯅ ꯍꯥꯠꯇꯧꯔꯀꯥꯟꯁꯤꯗ ꯁꯤꯛꯏꯔꯣ ꯑꯗꯨꯗꯤ ꯉꯁꯤ ꯑꯩꯅ ꯍꯥꯏꯒꯠꯂꯛꯇꯅ ꯍꯩꯅꯧ ꯄꯥꯝꯕꯤꯁꯦ ꯃꯩ ꯊꯥꯗꯣꯛꯀꯅꯤꯀꯣ ꯃꯩ ꯊꯥꯈ꯭ꯔꯗꯤ ꯈꯔ ꯍꯨꯔꯥꯜꯂ ꯆꯥꯔꯤꯁꯦ ꯐꯪꯉꯔꯣꯏ ꯈꯟꯕꯩ ꯇꯨꯃꯤꯟꯅ ꯂꯩꯔꯕꯅꯤ ꯄꯤꯡꯆꯥ ꯉꯥꯡꯅ ꯀꯨꯝꯊꯔꯛꯇꯨꯅ ꯃꯈꯥꯗ ꯇꯥꯔꯤꯕ ꯍꯩꯅꯧ ꯑꯃꯅꯤ ꯇꯥꯞ ꯄꯥꯏꯈꯠꯂꯒ ꯍꯣꯠꯇꯅ ꯆꯦꯟꯈ꯭ꯔꯦ ꯃꯍꯥ ꯆꯟꯗꯥꯟꯁꯤꯡꯁꯤꯗꯤ ꯅꯨꯄꯤꯔ ꯅꯨꯄꯥꯔ ꯈꯪꯗꯕꯁꯤꯁꯨ ꯎ ꯑꯁꯦ ꯀꯥꯔꯕꯅꯤꯅꯦ ꯑꯗꯨꯅꯗꯤ ꯑꯗꯨꯝ ꯀꯪꯕ ꯇꯥꯔꯦꯕ ꯍꯩꯅꯧꯁꯦ ꯃꯁꯤꯒꯤ ꯑꯉꯥꯡꯁꯤꯅ ꯀꯥꯗꯕ ꯎꯕꯨ ꯂꯩꯔꯝꯂꯔꯣꯏ ꯃꯁꯤꯕꯨ ꯀꯔꯣꯝ ꯊꯣꯛꯑꯗꯧꯔꯤꯅꯣꯅꯦ ꯇꯧꯔꯤꯁꯤꯕꯣ ꯁꯝꯕꯜ ꯀꯥꯁꯦ ꯄꯨꯡꯁꯦ ꯁꯦꯒꯥꯏꯔꯦꯅꯦ ꯇꯧꯔꯤꯁꯦ ꯐꯅ ꯀꯟꯅ ꯁꯦꯝꯖꯜꯂꯁꯨ ꯀꯥꯟꯅꯗꯦꯅꯦ ꯃꯁꯤꯒꯤ ꯑꯉꯥꯡꯁꯤꯡꯁꯦ ꯐꯨꯠ ꯍꯦꯛꯇ ꯐꯥꯎꯖꯤꯜꯂꯛꯄ ꯑꯌꯤꯡꯕꯤ ꯃꯥꯡꯒꯣꯟꯗ ꯐꯝꯗꯨꯅ ꯑꯕꯨꯆꯥꯒ ꯄꯤꯡꯆꯥꯒꯅ ꯄꯨꯔꯛꯄ ꯍꯩꯅꯧ ꯈꯥꯏꯗꯨꯅ ꯆꯥꯃꯤꯟꯅꯩ ꯄꯤꯡꯆꯥꯅ ꯃꯁꯤ ꯑꯉꯥꯡꯁꯦ ꯌꯥꯝ ꯄꯤꯖꯔꯨꯅꯨ ꯃꯥꯅ ꯐꯖꯅ ꯈꯨꯜꯂꯛꯇꯗꯅ ꯍꯩꯅꯧ ꯃꯈꯣꯡꯗ ꯐꯅꯌꯥꯝ ꯇꯥꯍꯧꯔꯕꯅꯤ ꯀꯔꯤ ꯆꯥꯅꯤ ꯑꯩꯗꯤ ꯃꯤ ꯍꯅꯨꯕꯤꯗꯨꯅ ꯇꯥꯟꯅꯔꯛꯄꯗꯨꯗ ꯆꯦꯟꯕꯅꯤ ꯀꯩꯅꯣ ꯑꯗꯨ ꯑꯣꯏꯁꯨ ꯐꯖꯅ ꯈꯨꯜꯂꯒ ꯆꯦꯟꯈꯤꯕ ꯌꯥꯗ꯭ꯔꯣ ꯃꯗꯨꯏ ꯍꯅꯨꯕꯤꯗꯨꯅ ꯐꯨꯁꯨ ꯐꯨꯔꯣꯏꯗꯕꯗ ꯑꯗꯨꯏꯁꯨ ꯀꯤꯖꯩ ꯑꯩꯗꯤ ꯀꯤꯖꯔꯕꯅꯤꯅ ꯆꯥꯕ ꯌꯥꯔꯣꯏ ꯍꯥꯏꯕ ꯆꯥꯅꯤ ꯌꯥꯔꯣꯏ ꯊꯥꯖꯤꯜꯂꯛꯀꯅꯤ ꯏꯇꯩꯃ ꯌꯥꯔꯦꯁꯦ ꯈꯠꯅꯔꯅꯨ ꯃꯌꯥꯝ ꯌꯥꯝꯃꯤꯁꯤꯗꯤ ꯁꯤ ꯂꯣꯏ ꯆꯥꯕꯗꯅꯦ ꯄꯨꯛ ꯑꯗꯨꯝ ꯊꯜꯂꯗꯧꯅꯦ ꯈꯠꯅꯔꯅꯨ ꯄꯤꯡꯆꯥ ꯃꯤꯒꯤ ꯍꯩ ꯑꯃꯠꯇ ꯄꯥꯟꯕ ꯎꯕ ꯌꯥꯗꯦ ꯍꯨꯔꯥꯟ ꯑꯗꯨꯝ ꯍꯦꯛꯏ ꯍꯩ ꯍꯨꯔꯥꯟꯕꯗ ꯂꯩꯀꯥꯏꯗꯨꯗ ꯐꯖꯅ ꯃꯃꯤꯡ ꯆꯠꯂꯤ ꯑꯗꯨꯕꯨ ꯑꯇꯣꯞꯄ ꯐꯠꯇꯕ ꯊꯕꯛꯇꯤ ꯑꯃꯠꯇ ꯇꯧꯗꯦ ꯍꯩ ꯍꯨꯔꯥꯜꯂꯤꯕꯁꯤꯁꯨ ꯃꯄꯨꯗꯨꯅ ꯍꯦꯛꯀꯦ ꯌꯥꯔꯛꯇ꯭ꯔꯕ ꯃꯇꯝꯗ ꯈꯛꯇꯅꯤ ꯑꯗꯨ ꯅꯠꯇꯕ ꯃꯇꯝꯗꯗꯤ ꯑꯗꯨꯝ ꯐꯖꯅ ꯍꯥꯏꯔꯒ ꯍꯦꯛꯆꯕꯅꯤ ꯑꯁꯨꯝꯅ ꯃꯇꯝꯗꯤ ꯑꯗꯨꯝ ꯍꯧꯖꯤꯟꯈꯤꯕꯅ ꯅꯤꯡꯊꯝꯊꯥꯒꯤ ꯃꯇꯝ ꯌꯧꯔꯛꯂꯦ ꯑꯉꯥꯡꯁꯤꯡꯒꯤ ꯑꯔꯣꯏꯕ ꯄꯔꯤꯈ꯭ꯌꯥ ꯂꯣꯏꯔꯛꯄꯒꯤ ꯊꯤꯔꯤ ꯀꯥꯞꯄꯤ ꯀꯟꯅ ꯁꯥꯟꯅꯕ ꯃꯇꯝꯅꯤ ꯑꯌꯤꯡꯕꯤꯅ ꯃꯣꯝꯕꯤ ꯊꯤꯔꯤ ꯀꯥꯞꯄꯤ ꯉꯥꯏꯍꯥꯛ ꯁꯥꯟꯅꯔꯨꯁꯤꯔꯥ ꯁꯥꯟꯅꯧꯁꯦ ꯑꯗꯣ ꯑꯩꯒꯤ ꯈꯨꯆꯨꯗꯣ ꯉꯔꯥꯡ ꯃꯥꯡꯍꯧꯔꯦ ꯏꯅꯝꯃꯒꯤ ꯑꯍꯦꯟꯕ ꯂꯩꯔꯤꯕꯣ ꯑꯃ ꯂꯩꯌꯦ ꯑꯗꯣ ꯑꯩ ꯂꯧꯔꯒꯦ ꯇꯦꯟꯖꯩ ꯁꯥꯟꯅꯕꯗꯣ ꯈꯨꯠꯆꯨ ꯄꯤꯛꯄꯗꯣ ꯅꯨꯡꯉꯥꯏꯇꯦꯕ ꯍꯣꯏ ꯆꯠꯁꯤ ꯂꯥꯛꯑꯣ ꯑꯁꯨꯝꯅ ꯑꯅꯤꯗꯨꯁꯨ ꯂꯥꯛꯏ ꯃꯌꯥꯝ ꯁꯨꯃꯥꯡ ꯑꯄꯥꯛꯄ ꯑꯃꯗꯤ ꯃꯥꯒꯤ ꯈꯥꯏꯗꯣꯛꯅꯗꯨꯅ ꯁꯥꯟꯅꯔꯝꯃꯤ ꯈꯔ ꯑꯃꯅ ꯇꯦꯟꯖꯩ ꯈꯔ ꯑꯃꯅ ꯑꯀꯥꯞꯄꯤ ꯁꯥꯟꯅꯩ ꯅꯨꯄꯥ ꯃꯆꯥ ꯃꯌꯥꯝ ꯃꯔꯛꯇꯨꯗ ꯄꯤꯡꯆꯥꯁꯨ ꯀꯥꯞꯄ ꯌꯥꯎꯔꯤ ꯊꯤꯔꯤ ꯁꯤꯛꯁꯥ ꯅꯥꯌꯦꯟ ꯇꯨꯌꯦꯟ ꯍꯥꯏꯗꯨꯅ ꯀꯟꯅ ꯀꯥꯞꯅꯔꯤ ꯅꯨꯄꯥ ꯃꯆꯥ ꯑꯃꯅ ꯄꯤꯡꯆꯥ ꯅꯪ ꯃꯤꯅꯝ ꯆꯥꯏ ꯀꯩꯒꯤꯅꯣ ꯅꯪꯅ ꯀꯥꯞ ꯃꯁꯤꯡ ꯍꯨꯔꯥꯜꯂꯤ ꯀꯩꯒꯤꯅꯣ ꯍꯨꯔꯥꯟꯗꯦ ꯈꯨꯠꯆꯨ ꯇꯥꯐꯝꯗꯩꯅꯤ ꯀꯥꯞꯄꯤꯁꯦ ꯑꯩ ꯎꯍꯧꯏ ꯅꯪꯅ ꯍꯨꯔꯥꯜꯂꯤꯗꯨꯗꯤ ꯌꯦꯝꯄꯥꯛ ꯍꯨꯔꯥꯟꯗꯦ ꯍꯥꯏꯕꯅꯦ ꯀꯥꯊꯤꯃꯨ ꯃꯤꯅꯝ ꯆꯥꯔꯤꯗꯨꯕꯨ ꯆꯥꯗꯦ ꯀꯥꯏꯅ ꯌꯦꯝꯄꯥꯛ ꯍꯥꯏꯁꯤꯅꯤ ꯅꯨꯄꯥ ꯃꯆꯥ ꯑꯃꯅ ꯑꯃꯨꯛ ꯌꯥꯔꯦ ꯅꯣꯏꯅꯤ ꯁꯨꯝ ꯈꯟꯅ ꯂꯩꯔꯒꯦ ꯍꯥꯏꯔꯣ ꯈꯟꯅꯒꯦ ꯍꯥꯏꯔꯗꯤ ꯇꯣꯛꯈ꯭ꯔꯣ ꯑꯗꯨꯒ ꯑꯥꯗ ꯈꯟꯅꯧꯆꯣ ꯑꯩꯈꯣꯏ ꯁꯥꯟꯅꯍꯧꯒꯦ ꯄꯤꯡꯆꯥꯅ ꯑꯩꯅ ꯍꯧꯕ ꯅꯠꯇꯦ ꯃꯁꯤꯒꯤ ꯀꯥꯊꯤꯃꯨꯁꯤꯅ ꯍꯧꯔꯛꯄꯅꯤ ꯃꯥ ꯑꯣꯏꯅ ꯇꯥꯟꯊꯣꯛꯈ꯭ꯔꯣ ꯑꯩ ꯀꯩꯒꯤ ꯇꯣꯛꯇꯣꯏꯕ ꯁꯥꯟꯅꯈꯤꯅꯤ ꯃꯔꯨꯅ ꯃꯔꯨ ꯃꯥꯡꯕꯅꯦ ꯑꯗꯨꯗꯤ ꯇꯨꯃꯤꯟ ꯁꯥꯟꯅꯔꯣ ꯁꯤꯗꯩ ꯋꯥ ꯉꯥꯡꯉꯛꯑꯗꯤꯕ ꯅꯪ ꯑꯩ ꯈꯨꯠꯇ ꯇꯣꯏꯗꯧꯅꯤ ꯌꯦꯡꯉꯣ ꯌꯦꯝꯄꯥꯛ ꯃꯦ ꯌꯥꯔꯦ ꯁꯥꯟꯅꯔꯣ ꯍꯥꯏꯔꯒ ꯈꯟꯅ ꯁꯥꯟꯅꯔꯤ ꯄꯤꯡꯆꯥꯅ ꯀꯥꯞ ꯃꯁꯤꯡ ꯍꯨꯔꯥꯟꯗꯨꯅ ꯁꯥꯟꯅꯩ ꯁꯣꯝꯗꯅ ꯑꯌꯤꯡꯕꯤꯅ ꯍꯟꯗꯛꯇꯤ ꯑꯩꯈꯣꯏꯁꯨ ꯌꯥꯎꯒꯦ ꯏꯆꯟꯕꯤꯅ ꯑꯊꯣꯝꯕꯤ ꯑꯣꯏꯅ ꯁꯥꯟꯅꯁꯤꯔꯣꯏ ꯅꯃ ꯑꯃ ꯍꯦꯛꯇ ꯌꯥꯏꯌꯦ ꯑꯍꯨꯟꯕꯤꯕꯨ ꯑꯣꯏꯔꯁꯨ ꯑꯊꯣꯝꯕꯤꯕꯨ ꯑꯣꯏꯔꯁꯨ ꯑꯍꯨꯟꯕꯤ ꯉꯥꯏꯍꯥꯛ ꯁꯥꯟꯅꯈꯤꯒꯦ ꯑꯩ ꯂꯨꯄꯥ 5 ꯁꯨꯔꯤ ꯃꯥꯡꯉꯤꯁꯦ ꯑꯊꯣꯝꯕꯤ ꯁꯥꯟꯅꯔꯗꯤ ꯑꯃꯨꯛ ꯂꯣꯏ ꯃꯥꯡꯈ꯭ꯔꯅꯤ ꯍꯧꯖꯤꯛ ꯂꯩꯔꯤꯕ ꯃꯔꯨꯁꯦ ꯂꯣꯏ ꯇꯠꯈ꯭ꯔꯅꯤ ꯍꯣꯏꯁꯦ ꯑꯃ ꯍꯦꯛꯇ ꯁꯥꯟꯅꯔꯁꯤ ꯃꯔꯨ ꯈꯤꯜꯂꯨꯔꯣ ꯏꯆꯟꯕꯤꯅ
Sigi sakhaysi henba mi putle ko. Hoi. Langnaro. Kathimuna. Ay susidoy na yaurage. Pingchase minam yam chay talle. Ay maga sana minaningde. Maru khiluro dudi. Maning dahap chila mo. Ay maru loire. Paisaway na tharage. Tharuro salo. Mi hulag tawre. Ichan bina. Inama nang di huloy draw. Ay sida kepe. Noy hunaro. Oh, Mombiya. Nang nihile ngonday nang hana hulo. Hoi. Hey, sorry bungo. Ay maru lay trabani ko. Makokta palhan biba. Hairaga hulli. Yoramdayda lepkri. As. Yawga yawdiye. Ay se panaka na di hun baneba. Yarisi ay muhungi. Kuchu dolok to salo. Matang hun bada mata panadri aying bina. Noyam ta panadrabani na ay nalaw batare ne. Yadi hansi koy na ma. Palo he. Hay baga taw baga makokta pale. Ya, pale. Ngaiko. Laukhat kinu ko. Makokta pan bani na ay ngondoy na hanjila o. Kathimwa nangi lupa si laukhat lage. Handagti maru thabiramage. Maway jarabasu ayingbi, thoybi, amadi to manayam na luna tawi, yung madugi ahanba mauga oire. Asum na matamde duma hausinki. Nung til kudingi ayingbi angang singa sana balipti. Landoni na. Thoybiya, nasasingdagi namaw ni na luna taw bumali ko. Taw dayari bro isya, masu mapam nung shibado thadok to na laklibani. Hausing mau haira ani subasunate, matantani. Ay di imawsi, isa ningol ahal ni haina khalibani. Angang oire, nungay na layjarasano khalibani. Kara layra di masayaw kradineya, hausing nungay ribasi pangzararoy. Aduna nungay tuksasano haida na yaholibani. Hoy ni. Ado, mau hay siga laysabi hay siga manadabani ko, kara siksilu. Hoy day siya, imaw nang kayo pataba tawrak loyda. Hoy ni. Ado, ayamong satlagi ko, inkol do ngay haksang lukige. Hoy si ay lehore ko. Masama su yaudravani na ay koigi isa imaw nushina na laybasi kalagtana. Nutigi lakto na mitingay oyna na buhot naradana. Nuksikidre awayba. Sumanga duda mamaw ni machasing amadi laykaygi angang karaga kila tugay bisana ribado ngay hak yengi. Kaya da nuksikrabano yengo ni imawase. Tabay ingkang na machuta na suriba. Si madi tao hainingay hek layti. Masana kang nasasat tawi. Angang sinsiga kaya nungay na sana jariba. Atang ba ni imaw siya? Nung siman krema taw siya. Inama. Kaya hage. Pero heklo siya ba doon nga si? Hay ma, kawin eh. Numita ki ba nahan ki ba tani? Chanura sila o. Aw, ay tangga tumugalaw to kiki ko. Hoy. Ima. Hoy ma. Kari hage. Mamanggi labagta mo biya ko ni pero heklo ge. Nungsa sila na kwe ni bungam gadro. Yani, ingtam nungsa ni na kay susaroye. Ngaiko, ima sulaki, santi kun boy na niya, hayingi sana ba santi matalayti. Hoy ima. Asab na makoy po na labog talai. Mombiga aying biga, piruk malami, aduga thoybi na santi kulli. Inama, nahanwa yung dalay ni ngayda, sumay na labog ka kumakpro. Kumae. Ima nabisinga, charu puti taga onbi am sana raida. Oh, as, inama, saruda oluraga halagpay kong sambado tupado di. Glycerin na mugtaysan ba do, tuppa susana ba di nungay tro? Nungay, aduga di law da chaba hitapot hasu yam hauzani ngo. Nang say ka manari, ayum dalay ni ngay da niya ako'y su law uye ba? Ada imahoy na law do ising lay lakano hay do ni, ay natahoy na niya, nobab ani ko laga moy gini haraga po sinara ni dana, aduga labog talay rudo ni. Karo na tanado ni ay nanisum kahi kabida ba? As, ay ko'y sulaw galay ramadi yam nungay ni boy nama. Nang tasaw na paisa talaga lay ni hay pa ni. Adoy nama, haying di kaktum talo si. Yay ni talo siya, ay di pamsa kraba. Kaktum haykak ni bo hayra din niya, loy re pamsa bida. As, ado di kaso talaga, boracha sila. Hoy, yay. Hay, numita sila eh. Kar sila ko, ingtam numit ni, mamsin kiba kangaw roy ni noy ba? Hoy ma. Asam naman ni mamaw po na kami narakli. Laykay gimi na yam nakalaknay. Aying bihoy na ing nalay basi, amalai higaywa kamsin daw gihik tatawi. Ado ba to'y biyama di aying bina, manada haplo di. Ado mang nung sina nalay rami.
ꯂꯩꯀꯥꯏꯒꯤ ꯂꯩꯔꯤꯕ ꯃꯧꯁꯤꯡꯗꯨꯗꯤ ꯃꯅꯦꯝꯒ ꯑꯃꯠꯇ ꯇꯤꯟꯅꯕ ꯌꯥꯗꯦ. ꯑꯏꯪꯕꯤ ꯃꯤ ꯇꯤꯟꯅꯔꯕꯁꯨ ꯌꯥꯝꯅ ꯁꯤꯡꯅ ꯇꯤꯟꯅꯔꯝꯃꯤ. ꯑꯏꯪꯕꯤꯒꯤ ꯃꯄꯨꯔꯣꯏꯕ ꯕꯁ ꯊꯧꯏ. ꯑꯏꯪꯕꯤ ꯑꯃꯗꯤ ꯊꯣꯏꯕꯤ ꯍꯣꯏꯁꯨ ꯃꯇꯝ ꯃꯇꯝꯒꯤ ꯏꯟꯁꯥꯡ ꯅꯥꯄꯤ ꯏꯪꯈꯣꯜꯗ ꯊꯥꯏ. ꯑꯃꯗꯤ ꯂꯧꯕꯨꯛꯇ ꯐꯪꯕ ꯌꯦꯂꯥꯡ, ꯐꯨꯅꯤꯟ, ꯀꯦꯡꯉꯣꯏꯅꯆꯤꯡꯕ ꯍꯦꯛꯂꯒ ꯌꯣꯜꯂꯝꯃꯤ. ꯇꯣꯝꯕꯅ ꯂꯨ ꯄꯣꯂꯥꯡ ꯁꯥꯏ, ꯑꯗꯨꯅ ꯆꯥꯕ ꯊꯛꯄꯗꯤ ꯀꯩꯁꯨ ꯋꯥꯠꯇꯦ. ꯁꯣꯝꯗꯅ ꯌꯨꯔꯥꯏ ꯆꯨꯕ ꯄꯤꯁꯛꯇꯨ, ꯅꯁꯛꯇꯨ ꯌꯦꯡꯅꯤꯡꯗꯦꯅꯦꯍꯦ. ꯁ꯭ꯋꯥꯏꯗ ꯎꯠꯂꯛꯀꯅꯨ. ꯑꯩꯒꯤ ꯌꯨ ꯊꯛꯁꯦꯟ ꯄꯤꯌꯣ ꯍꯥꯏꯕꯕꯨ ꯅꯪꯅ ꯇꯥꯁꯤꯟꯅꯗꯕ. ꯀꯔꯤꯒꯤꯅꯣꯕ ꯅꯪꯅ ꯃꯔꯣꯏ ꯂꯦꯜꯂꯒ ꯑꯗꯨꯃꯛ ꯂꯩꯊꯣꯛꯏꯗꯨꯕꯣ? ꯍꯥ? ꯂꯣꯏꯅ ꯂꯪꯈꯥꯏꯌꯨ ꯍꯥꯏꯕ꯭ꯔꯣ? ꯁꯅꯥꯍꯟꯕꯤꯗꯨ ꯁꯥꯎꯅ, ꯍꯣ ꯁꯦꯜꯗꯣ ꯁꯤꯀꯤ ꯑꯃ ꯈꯨꯠꯁꯤꯗ ꯄꯛꯇ꯭ꯔꯦ. ꯉꯁꯤ ꯅꯣꯡꯃꯒꯤ ꯆꯔꯥ ꯐꯥꯎꯕ ꯂꯩꯇ꯭ꯔꯦ. ꯃꯁꯤꯗ ꯅꯪꯒꯤ ꯌꯨ ꯊꯛꯁꯦꯜ ꯑꯃꯨꯛ. ꯑꯩꯁꯨꯅꯦ ꯃꯤꯅꯤꯅ ꯑꯋꯥꯕ ꯈꯪꯉꯦ. ꯉꯝꯗ꯭ꯔꯦ. ꯀꯩꯒꯤ ꯉꯝꯗꯕ? ꯄꯤꯗꯕ ꯌꯥꯔꯣꯏ. ꯍꯧꯖꯤꯛꯃꯛ ꯄꯤꯒꯗꯕꯅꯤ. ꯅꯠꯇ꯭ꯔꯗꯤ ꯆꯐꯨ ꯌꯥꯟꯒ ꯈꯣꯡꯕꯥꯟ ꯌꯧꯅꯤ ꯌꯦꯡꯉꯣ. ꯇꯧꯍꯩꯕ꯭ꯔꯥ ꯇꯧꯍꯩꯗꯕ꯭ꯔꯥ ꯈꯤꯇꯪ ꯍꯦꯛ ꯇꯧꯕꯒ ꯆꯐꯨ ꯎꯌꯥꯟꯗ ꯇꯥꯏꯅꯕ. ꯁꯤꯅꯁꯨ ꯏꯃꯨꯡꯁꯦ ꯅꯨꯡꯉꯥꯏꯕ ꯉꯝꯗ꯭ꯔꯕ꯭ꯔꯥ ꯈꯪꯗꯤꯌꯦ ꯑꯩ. ꯑꯩ ꯇꯥꯅꯤꯡꯗꯦ. ꯁꯦꯜ ꯄꯤꯌꯣ ꯍꯥꯏꯕꯅꯤꯅꯦ. ꯑꯩ ꯆꯠꯀꯦ. ꯍꯣ ꯁꯣꯠꯂꯒ ꯊꯛꯂꯨꯔꯣ. ꯑꯩꯗꯤꯅꯦ ꯁꯤꯀꯤ ꯑꯃꯐꯥꯎ ꯂꯩꯇꯦ. ꯌꯨ ꯐꯅ ꯉꯥꯎꯖꯔꯁꯨ ꯁꯣꯠꯂꯒ ꯊꯛꯄꯤꯒꯗꯕ ꯅꯠꯇꯦ. ꯉꯥꯎꯔꯁꯨ ꯒꯠ ꯑꯃꯗ ꯉꯥꯎꯒꯅꯤ. ꯏꯖꯠ ꯂꯩꯇꯕ ꯅꯨꯄꯥꯗꯣ ꯑꯩꯗꯤ ꯅꯠꯇꯦꯅꯦ. ꯍꯔꯦ, ꯅꯪꯁꯦ ꯏꯖꯠ ꯂꯩꯔꯤꯕ? ꯌꯥꯝ ꯂꯩꯔꯦ. ꯏꯖꯠ ꯐꯖꯅ ꯂꯩꯔꯦ. ꯅꯠꯇꯦ, ꯅꯪꯕꯨ ꯏꯀꯥꯏꯗ꯭ꯔꯥ ꯍꯥꯏꯕ? ꯅꯃꯥꯟꯅꯕꯁꯤꯡꯒꯤ ꯅꯃꯥꯡꯗ ꯌꯦꯡꯉꯣ. ꯑꯋꯥꯡꯒꯤ ꯇꯥꯗ ꯇꯣꯡꯕꯁꯤ ꯅꯪꯒꯤꯗꯤ ꯅꯃꯥꯟꯅꯕꯅꯤꯗꯅ. ꯃꯤꯅ ꯑꯃꯨꯛꯇꯩꯕ ꯂꯨ ꯁꯥꯗꯅ ꯂꯦꯝꯅ ꯃꯃꯧꯅ ꯁꯦꯕꯥ ꯇꯧꯗꯅ ꯂꯩꯔꯤꯌꯦ. ꯊꯛꯑ ꯆꯥꯔꯁꯨ ꯃꯤꯗꯤ ꯇꯨꯃꯤꯟꯅ ꯊꯛꯑꯦ. ꯆꯥꯛ ꯆꯥꯔꯝꯗꯥꯏ ꯏꯔꯨ ꯃꯥꯏꯊꯖꯅꯤ ꯈꯪꯉꯦ. ꯆꯟꯗꯣꯟ ꯆꯋꯥ ꯊꯤꯟꯗꯨꯅ ꯂꯨꯅ ꯅꯥꯟꯅ ꯂꯩꯔꯤꯕ ꯅꯪꯅ ꯃꯁꯤꯗꯩꯁꯤꯗ ꯊꯥ 4-5 ꯏꯔꯨꯖꯅꯤ ꯈꯪꯗꯦ. ꯌꯨꯒꯤ ꯄꯨꯝꯅꯝꯁꯤꯒꯅꯦ ꯂꯩꯃꯤꯟꯅꯕ ꯉꯝꯗ꯭ꯔꯦ ꯑꯩꯈꯣꯏꯁꯨ. ꯅꯝꯊꯤꯕꯗꯣ ꯍꯦꯜꯂꯕꯅꯤꯅ ꯌꯨꯝꯁꯤꯗ ꯃꯤꯒ ꯑꯃꯠꯇ ꯆꯪꯅꯤꯡꯗ꯭ꯔꯦ. ꯊꯣꯡꯒꯥꯜ ꯆꯪꯉꯛꯄꯗꯒꯤ ꯄꯨꯝꯅꯝꯅ ꯂꯣꯏꯔꯦ. ꯅꯃꯧꯁꯤꯡꯁꯨ ꯅꯪꯒꯤ ꯃꯅꯝꯗꯨꯗ ꯁꯦꯕꯥ ꯇꯧꯅꯤꯡꯕꯗꯤ ꯍꯥꯏꯔꯨꯅꯨ. ꯊꯩꯅꯕ ꯐꯥꯎꯕ ꯇꯜꯂꯕꯅꯤ. ꯇꯧꯕꯤꯗ꯭ꯔꯁꯨ ꯌꯥꯏꯅ. ꯑꯩ ꯃꯣꯏꯗ ꯁꯦꯕꯥ ꯇꯧꯕꯤꯌꯨ ꯍꯥꯏꯈꯤꯗꯦ. ꯑꯩꯒꯤ ꯄꯨꯟꯁꯤꯅꯤ. ꯑꯩꯅ ꯍꯤꯡꯅꯤꯡꯕ ꯃꯑꯣꯡꯗ ꯍꯤꯡꯒꯅꯤ. ꯄꯨꯝꯅꯝ ꯅꯝꯒꯦꯔꯥ ꯅꯝꯃꯣꯏꯔꯥ ꯃꯋꯥ ꯂꯧꯗꯦ. ꯂꯨꯖꯅꯤꯡꯉ ꯂꯨꯖꯅꯤ, ꯂꯨꯖꯅꯤꯡꯗ꯭ꯔ ꯇꯣꯛꯅꯤ. ꯅꯋꯥ ꯂꯧꯗꯦ. ꯑꯩ ꯄꯩꯁꯥ ꯄꯤꯔꯣ. ꯃꯤ ꯉꯥꯏꯔꯦꯅꯦ, ꯁꯠ ꯄꯤꯔꯣꯅꯦ. ꯁꯅꯥꯍꯟꯕꯤ ꯃꯥꯟꯅꯕ ꯀꯥꯟꯅꯔꯔꯣꯏ ꯈꯟꯗꯨꯅ ꯐꯤꯔꯤꯗꯒꯤ ꯂꯨꯄꯥ 10 ꯂꯧꯊꯣꯛꯇꯨꯅ ꯄꯤꯈꯤ. ꯈꯜꯂꯛꯆꯩꯗꯀꯣ ꯊꯣꯏꯕꯤ, ꯅꯈꯣꯏꯒꯤ ꯏꯃꯨꯡꯁꯦ ꯀꯌꯥꯗ ꯏꯪꯅ ꯆꯤꯛꯅ ꯂꯩꯔꯤꯕꯅꯣꯕ. ꯌꯦꯠꯈꯥꯏꯒꯦꯅ ꯐꯅ ꯀꯟꯅꯗꯤ ꯍꯣꯠꯅꯕꯅꯤ. ꯑꯗꯨꯕꯨꯅꯦ, ꯅꯣꯏꯗꯤ ꯑꯗꯨꯝ ꯍꯦꯛ ꯅꯨꯡꯁꯤꯅꯩ. ꯀꯃꯥꯏꯅ ꯇꯧꯕꯅꯣ ꯈꯪꯗꯦ. ꯑꯩ ꯑꯃꯨꯛ ꯆꯪ, ꯏꯃꯧ ꯑꯃꯨꯛ ꯊꯥꯖꯤꯟ ꯇꯧꯕꯅꯤ. ꯑꯗꯨꯕꯨ ꯌꯥꯗꯦ. ꯑꯁꯨꯝꯅ ꯃꯇꯝꯗꯤ ꯑꯗꯨꯝ ꯍꯧꯖꯤꯟꯈꯤꯕꯅ ꯑꯏꯪꯕꯤ ꯊꯥ ꯂꯦꯞꯈ꯭ꯔꯦ. ꯑꯏꯪꯕꯤꯒꯤ ꯅꯨꯄꯥ ꯊꯣꯏꯕꯗꯤ ꯏꯝꯐꯥꯜ ꯇꯨ ꯗꯤꯃꯥꯄꯨꯔ ꯂꯝꯕꯤꯗ ꯕꯁ ꯊꯧꯕꯅ ꯌꯨꯝꯗ ꯇꯣꯏꯅ ꯂꯩꯕ ꯐꯪꯗꯦ. ꯑꯁ ꯃꯄꯥ, ꯑꯩꯗꯤ ꯍꯔꯥꯎꯕꯅ ꯂꯣꯏꯔꯦꯃꯤ. ꯇꯣꯝꯕꯅ, ꯀꯔꯤ ꯇꯧꯔꯒꯦꯅꯦ? ꯍꯩ, ꯁꯨꯃꯥꯡꯗ ꯆꯦꯟꯊꯈꯤꯅꯨꯀꯣ. ꯌꯦꯟꯕꯥ ꯂꯥꯕꯗꯨꯅ ꯇꯥꯟꯅꯔꯒ ꯀꯥꯎꯕꯤꯕ ꯇꯥꯔꯦꯅꯦ. ꯀꯥꯎꯅꯤꯡ ꯀꯥꯎꯖꯁꯅꯨ. ꯑꯁꯨꯛ ꯍꯔꯥꯎꯔꯗꯕꯨ ꯃꯥꯅ ꯀꯥꯎꯕꯗ ꯀꯌꯥꯝ ꯅꯥꯅꯤꯒꯦ. ꯍꯔꯥꯎꯔꯦ ꯍꯥꯏꯔꯒ ꯊꯣꯏꯕꯤꯗꯨ ꯁꯨꯃꯥꯡꯗ ꯆꯣꯡꯂꯤ, ꯖꯒꯣꯏꯒꯁꯨ ꯁꯥꯔꯤ. ꯑꯏꯪꯕꯤꯁꯨ ꯃꯥꯡꯒꯣꯟꯗ ꯊꯣꯔꯛꯇꯨꯅ ꯃꯅꯦꯝꯒꯤ ꯃꯇꯧ ꯌꯦꯡꯂꯒ ꯅꯣꯛꯆꯩ. ꯇꯣꯝꯕꯅ, ꯅꯠꯇꯦ, ꯅꯊꯟꯇ ꯄꯪꯍꯥꯎ ꯍꯔꯥꯎꯔꯤꯗꯨꯕꯨ ꯀꯔꯤꯅꯣ ꯍꯥꯏꯕ. ꯑꯩꯈꯣꯏꯁꯨ ꯈꯔ ꯈꯪꯒꯦꯗꯅ. ꯍꯣ, ꯏꯁꯨ ꯎꯗꯧꯔꯦ. ꯁꯨꯃꯥꯡ ꯑꯄꯥꯛꯄ ꯑꯁꯤꯗ ꯏꯁꯨ ꯃꯆꯥꯅ ꯆꯦꯜꯂꯒ ꯑꯩꯔꯒ ꯇꯥꯟꯅꯕꯗꯣ ꯑꯁ ꯑꯩꯗꯤ ꯍꯔꯥꯎꯔꯦꯗꯀꯣ. ꯍꯩ ꯃꯃꯥ, ꯑꯁꯦꯡꯕꯔꯅꯤ ꯅꯪꯅ ꯍꯥꯏꯔꯤꯗꯨꯕꯣ? ꯀꯔꯤꯅꯣꯗ, ꯃꯁꯤꯕꯨ ꯐꯥꯒꯤ ꯌꯥꯕ ꯋꯥꯔꯣ? ꯍꯁ, ꯑꯗꯨꯗꯤ ꯑꯩꯁꯨ ꯆꯣꯡꯒꯦꯅꯦ. ꯍꯥꯏꯔꯒ ꯇꯣꯝꯕꯁꯨ ꯑꯃꯨꯛ ꯆꯣꯡꯗꯨꯅ ꯖꯒꯣꯏ ꯁꯥꯔꯤ. ꯊꯣꯛꯅ ꯅꯨꯡꯉꯥꯏꯔꯦꯍꯦ ꯃꯄꯥ. ꯍꯟꯗꯛꯀꯤ ꯂꯥꯏ ꯍꯔꯥꯎꯕꯗꯗꯤ ꯖꯒꯣꯏ ꯁꯥꯕꯁꯨ ꯄꯦꯜꯍꯧꯗꯦ ꯃꯄꯥ. ꯖꯒꯣꯏꯗꯨꯝ ꯁꯥꯗꯣꯛꯁꯦ. ꯑꯁꯤ ꯍꯥꯏꯔꯒ ꯖꯒꯣꯏ ꯁꯥꯏ. ꯊꯣꯏꯕꯤꯅ ꯐꯟ ꯆꯣꯡꯂꯒ ꯆꯦꯟꯕꯗꯨ ꯎꯕꯗ ꯌꯦꯟꯕꯥ ꯂꯥꯕꯗꯨꯗꯤ ꯃꯉꯣꯟꯗ ꯂꯛꯅꯔꯤꯕꯣꯏ ꯅꯤꯡꯗꯅ ꯆꯦꯟꯁꯤꯜꯂꯒ ꯊꯣꯏꯕꯤꯗ ꯀꯥꯎꯔꯛꯂꯝꯃꯤ. ꯊꯣꯏꯕꯤꯗꯨ ꯑꯌꯣꯃꯥ ꯍꯥꯏꯔꯝꯂꯒ ꯇꯨꯁꯤꯟꯈ꯭ꯔꯦ. ꯇꯣꯝꯕ ꯊꯣꯏꯕꯤꯕꯨ ꯆꯤꯡꯈꯠꯄꯒꯤ ꯃꯍꯨꯠ ꯃꯈꯨꯠ ꯊꯤꯟꯗꯨꯅ ꯅꯣꯛꯁꯤꯜꯂꯝꯃꯤ. ꯑꯩꯅ ꯍꯥꯏꯗ꯭ꯔꯣ ꯀꯥꯎꯕꯤꯔꯛꯀꯅꯤꯅ. ꯑꯁꯨꯝꯅ ꯅꯣꯛꯂꯤꯉꯩ ꯌꯦꯟꯕꯥꯗꯨ ꯃꯅꯤꯡꯂꯣꯝꯗꯒꯤ ꯇꯣꯝꯕꯗ ꯑꯃꯨꯛ ꯀꯥꯎꯔꯛꯂꯝꯃꯤ. ꯊꯣꯏꯕꯤꯁꯨ ꯑꯅꯥꯕꯒꯤ ꯆꯩꯅꯥ ꯈꯥꯡꯂꯝꯕꯗꯨ ꯃꯄꯨꯔꯣꯏꯕꯒꯤ ꯃꯇꯧꯗꯨꯗ ꯀꯟꯅ ꯍꯦꯛ ꯅꯣꯛꯊꯣꯔꯛꯏ. ꯑꯏꯪꯕꯤ, ꯃꯣꯝꯕꯤ, ꯄꯤꯡꯆꯥ, ꯑꯕꯨꯆꯥ ꯂꯣꯏꯅ ꯅꯣꯛꯏ ꯃꯃꯥ ꯃꯄꯥꯒꯤ ꯃꯇꯧ ꯑꯗꯨꯕꯨ ꯌꯦꯡꯂꯒ꯫ ꯑꯁꯨꯝꯅ ꯍꯔꯥꯎ ꯃꯇꯝꯗꯤ ꯑꯗꯨꯝ ꯍꯧꯖꯤꯟꯈꯤ. ꯂꯩꯀꯥꯏꯒꯤ ꯃꯤꯁꯤꯡꯅ ꯐꯅ ꯊꯨꯒꯥꯏꯒꯤ ꯍꯣꯠꯅꯔꯕꯁꯨ ꯉꯝꯈꯤꯗ꯭ꯔꯦ. ꯍꯦꯟꯅ ꯃꯈꯣꯏꯒꯤ ꯃꯃꯥꯡꯗ ꯅꯨꯡꯁꯤꯅꯅ ꯂꯩꯈꯤ.
ꯑꯌꯤꯡꯕꯤ ꯃꯀꯨꯝ ꯃꯊꯥ ꯁꯨꯔꯗꯨꯅ ꯑꯉꯥꯡ ꯅꯨꯄꯤ ꯃꯆꯥ ꯃꯁꯛ ꯅꯨꯡꯁꯤꯕ ꯑꯃ ꯐꯪꯖꯔꯦ꯫ ꯊꯣꯏꯕꯁꯨ ꯃꯆꯥꯅꯨꯄꯤꯕꯨ ꯎꯖꯕꯗ ꯑꯗꯨꯛꯀꯤ ꯃꯇꯤꯛ ꯍꯔꯥꯎꯖꯔꯝꯃꯤ꯫ ꯇꯣꯝꯕꯅ, "ꯍꯩ ꯊꯣꯏꯕ, ꯀꯔꯤ ꯍꯥꯏꯒꯦ ꯄꯥꯕ? ꯏꯁꯨꯒꯤ ꯁꯣꯁꯇꯤ ꯅꯨꯃꯤꯠꯁꯤ ꯂꯩꯀꯥꯏꯒꯤ ꯃꯥꯝꯗꯣꯞ ꯑꯁꯤꯗ ꯐꯤꯂꯝ ꯑꯃ ꯀꯥꯞꯀꯦ ꯈꯜꯂꯤ꯫ ꯃꯁꯤꯗ ꯅꯪꯅ ꯀꯔꯤ ꯈꯜꯂꯤꯕ?" "ꯌꯥꯏꯌꯦ ꯄꯥꯕ, ꯄꯥꯕꯅ ꯑꯄꯥꯝꯕꯗꯣ ꯑꯗꯨꯝ ꯇꯧꯕꯤꯌꯨ." "ꯐꯔꯦ ꯐꯔꯦ, ꯑꯗꯨꯗꯤ ꯑꯩ ꯇꯤꯚꯤ ꯑꯐꯕ ꯑꯃ ꯍꯥꯏꯅꯔꯒꯦꯀꯣ." "ꯍꯣꯏ ꯄꯥꯕ." ꯏꯆꯟꯕꯤ ꯏꯄꯤꯛ ꯄꯤꯛꯈꯩ ꯃꯌꯨꯝꯗ ꯄꯥꯟꯕ ꯃꯥꯜꯍꯩꯗꯨ ꯄꯨꯗꯨꯅ ꯂꯥꯛꯏ ꯑꯌꯤꯡꯕꯤꯁꯦ ꯍꯩ ꯌꯥꯝꯅ ꯄꯥꯝꯖꯩ ꯍꯥꯏꯗꯨꯅ꯫ "ꯏꯅꯝꯃ." "ꯏꯆꯟꯕꯤ, ꯅꯪ ꯂꯥꯛꯏꯔꯣ?" "ꯑꯧ, ꯆꯪꯉꯣ ꯆꯪꯉꯣ." "ꯁꯦ ꯏꯅꯝꯃ, ꯑꯩꯈꯣꯏ ꯃꯥꯜꯍꯩꯗꯨ ꯃꯨꯜꯂꯦ, ꯑꯩꯅ ꯏꯕꯣꯛ ꯈꯪꯍꯟꯗꯕꯤꯗ ꯇꯨꯃꯤꯟꯅ ꯍꯦꯛꯂꯛꯏꯕ." "ꯍꯩꯃ, ꯑꯩꯗꯤ ꯍꯧꯖꯤꯛ ꯍꯩ ꯆꯥꯕ ꯌꯥꯗ꯭ꯔꯤꯌꯦ ꯏꯆꯟꯕꯤ." "ꯀꯩꯒꯤ?" ꯑꯌꯤꯡꯕꯤꯒꯤ ꯃꯃꯥ ꯊꯔꯤꯛꯅ, "ꯑꯣ, ꯃꯇꯝ ꯈꯔ ꯂꯩꯔꯒ ꯆꯥꯕ ꯑꯃꯨꯛ ꯌꯥꯒꯅꯤ, ꯍꯧꯖꯤꯛꯇꯤ ꯌꯥꯈꯤꯔꯣꯏꯀꯣ." "ꯑꯣ, ꯁꯦ ꯏꯅꯝꯃ, ꯆꯥꯕ ꯌꯥꯔꯒ ꯆꯥꯎꯀꯣ, ꯑꯩꯈꯣꯏ ꯕꯣꯛꯁꯦ ꯌꯥꯝ ꯐꯠꯇꯦ, ꯃꯤ ꯏꯅꯝꯃꯅ ꯆꯥꯕ ꯌꯥꯔꯤꯉꯩꯗ ꯄꯤꯖꯒꯦ ꯌꯥꯗ꯭ꯔꯤꯅꯦ ꯃꯥꯅ." "ꯍꯦ, ꯕꯣꯕꯣꯛꯇ ꯑꯗꯨꯃꯥꯏꯅ ꯍꯥꯏꯒꯅꯨ, ꯇꯧꯍꯩꯗꯤꯌꯦ. ꯑꯁꯦꯡꯕꯩ ꯐꯠꯇꯕꯅꯦ ꯑꯩꯈꯣꯏ ꯕꯣꯛꯇꯣ." ꯏꯆꯟꯕꯤ ꯃꯊ꯭ꯋꯥꯏꯒ ꯅꯨꯡꯉꯥꯏꯇꯅ ꯃꯣꯟ ꯃꯅꯥꯛꯇ ꯍꯩꯗꯨ ꯊꯝꯃꯤ ꯑꯉꯥꯡ ꯉꯥꯏꯍꯥꯛ ꯂꯛꯅꯔꯝꯂꯒ ꯆꯠꯈ꯭ꯔꯦ꯫ ꯑꯌꯤꯡꯕꯤꯅ, "ꯑꯉꯥꯡꯁꯤꯡꯁꯦ ꯂꯣꯏ ꯅꯨꯡꯁꯤꯕꯅꯤ." ꯁꯦ ꯆꯥꯛ ꯆꯥꯊꯣꯛꯅꯕ ꯇꯧꯔꯁꯤ, ꯏꯃꯥ ꯉꯥꯃꯨꯁꯦ ꯃꯟꯕꯤꯔꯛꯑꯒꯦ." ꯊꯣꯏꯕ ꯊꯣꯡꯖꯤꯟ ꯃꯔꯨꯝꯗ ꯂꯦꯞꯂꯒ ꯃꯆꯥꯅꯨꯄꯤꯕꯨ ꯎꯅꯤꯡꯕꯅ ꯆꯪꯗꯤ ꯆꯪꯅꯤꯡ ꯆꯪꯕꯗꯤ ꯉꯝꯗ ꯂꯦꯞꯂꯤ꯫ ꯃꯅꯦꯝꯕꯣꯛꯅ ꯉꯥꯡꯂꯛꯀꯗ꯭ꯔꯥ ꯈꯟꯖꯕꯅꯤ꯫ ꯊꯔꯤꯛꯅ, "ꯍꯥꯏ ꯍꯨꯔꯥꯟꯕ, ꯅꯪꯗꯤ ꯊꯣꯡꯖꯤꯟ ꯃꯔꯨꯝꯗꯨꯗ ꯀꯩꯗꯧꯔꯤꯕ, ꯏꯀꯥꯏ ꯈꯪꯗꯕꯧ?" "ꯑꯩꯈꯣꯏ ꯏꯃꯥꯁꯤꯗꯤ ꯑꯉꯥꯡꯗꯣ ꯎꯅꯤꯡ ꯇꯧꯕꯅꯤ." "ꯆꯠꯂꯣ ꯆꯠꯂꯣ, ꯍꯣꯔꯦꯟ ꯌꯦꯡꯉꯣ, ꯆꯥ ꯑꯝꯇ ꯄꯤꯖꯈꯤꯒꯦ." ꯊꯣꯏꯕꯗꯨ ꯂꯨꯈꯝ ꯅꯥꯜꯂꯒ, "ꯏꯆꯥꯐꯥꯎ ꯏꯅꯤꯡꯇꯝꯅ ꯎꯖꯕ ꯐꯪꯗ꯭ꯔꯤ. ꯈꯔꯗ ꯉꯥꯏꯔꯦꯀꯣ ꯑꯉꯥꯡ ꯈꯤꯔꯛꯀꯗꯕ, ꯇꯨꯝꯕ ꯐꯪꯉꯛꯇꯕꯗꯩ." ꯍꯥꯏꯔꯒ ꯊꯣꯏꯕꯗꯨ ꯊꯣꯛꯈ꯭ꯔꯤ꯫ ꯊꯔꯤꯛꯁꯨ ꯅꯣꯛꯇꯨꯅ ꯂꯩꯍꯧꯏ꯫ ꯑꯁꯨꯝꯅ ꯇꯣꯝꯕꯅ ꯁꯤꯟꯗꯨꯅ ꯂꯩꯀꯥꯏꯒꯤ ꯃꯥꯟꯗꯣꯞꯇ ꯐꯤꯂꯝ ꯀꯥꯞꯂꯤ꯫ ꯃꯇꯝꯗꯨꯒꯤ ꯑꯣꯏꯅꯗꯤ ꯐꯤꯂꯝ ꯀꯥꯞꯄꯁꯤ ꯌꯥꯝꯅ ꯆꯠꯅꯔꯤ꯫ ꯂꯩꯀꯥꯏ ꯃꯌꯥꯝꯁꯨ ꯄꯨꯟꯅ ꯂꯥꯛꯏ, ꯃꯥꯟꯗꯣꯞꯇꯨ ꯃꯤꯅ ꯄꯤꯛ ꯍꯦꯛ ꯊꯜꯂꯤ꯫ ꯃꯇꯝꯁꯨ ꯉꯟꯅ ꯀꯥꯞꯄꯅ ꯐꯤꯂꯝ 3ꯃꯨꯛꯇꯤ ꯀꯥꯞꯇꯨꯅ ꯃꯌꯥꯝꯗꯨ ꯄꯦꯟꯅ ꯌꯦꯡꯅꯈꯤ꯫ ꯊꯣꯏꯕꯒꯤ ꯃꯆꯥꯒꯤ ꯁꯣꯁꯇꯤꯁꯤꯗꯤ ꯄꯨꯡꯄꯦꯟ ꯍꯦꯛ ꯄꯦꯜꯂꯦꯍꯦ, ꯐꯤꯂꯝꯁꯨ ꯂꯣꯏꯅ ꯍꯦꯛ ꯅꯨꯡꯉꯥꯏ, ꯍꯥꯟꯅ ꯌꯦꯡꯅꯤꯡ ꯂꯩꯕ ꯉꯥꯛꯇ꯫ ꯑꯩꯗꯤꯅꯦ ꯐꯤꯂꯝꯗꯨ ꯐꯖꯃꯟꯗꯅ ꯀꯞꯊꯣꯛꯎꯔꯕꯅꯦꯝꯅꯤ ꯏꯆꯦ." ꯑꯁꯨꯝꯅ ꯃꯌꯥꯝꯅ ꯋꯥꯔꯤ ꯁꯥꯅꯩ꯫ ꯇꯣꯝꯕꯁꯨ ꯃꯌꯥꯝꯅ ꯄꯦꯟꯕꯗꯨ ꯎꯕꯗ ꯍꯔꯥꯎꯖꯩ꯫ ꯊꯣꯏꯕꯅ, "ꯏꯆꯥꯁꯤ ꯑꯣꯟꯊꯣꯛꯅ ꯅꯨꯡꯁꯤꯈ꯭ꯔꯦꯍꯦ." "ꯅꯆꯥꯈꯛ ꯅꯨꯡꯁꯤꯕ? ꯃꯃꯥꯁꯨ ꯅꯨꯡꯁꯤꯗ." "ꯈꯪꯖꯔꯦꯀꯣ, ꯍꯧꯖꯤꯛꯇꯤ ꯅꯆꯥꯅ ꯍꯦꯜꯂꯝꯃꯅꯤ." "ꯍꯦꯟꯗꯦꯗ, ꯑꯗꯣ ꯅꯪꯕꯨ ꯃꯄꯨꯅ ꯊꯣꯟꯕꯤꯕ ꯏꯆꯥꯒꯤ ꯃꯃꯤꯡꯁꯤ ꯄꯥꯝꯖꯔꯕꯣ?" "ꯄꯥꯝꯖꯔꯦ, ꯅꯨꯡꯁꯤꯁꯅꯥ." "ꯑꯗꯣ ꯅꯪ ꯏꯃꯥ ꯄꯥꯕꯅ ꯌꯥꯗꯕ ꯊꯕꯛ ꯇꯧꯒꯅꯨꯀꯣ." "ꯇꯧꯔꯣꯏꯌꯦ, ꯑꯁꯨꯛ ꯐꯕ ꯏꯃꯥ ꯄꯥꯕꯁꯤꯕꯨ ꯀꯔꯤꯒꯤ ꯑꯩꯅ ꯃꯈꯣꯏꯒꯤ ꯃꯥꯌꯣꯛꯇ ꯂꯩꯗꯣꯏꯗꯣ? ꯑꯗꯨꯅꯤꯗꯅ, ꯅꯪꯅ ꯌꯨꯝ ꯑꯁꯤꯒꯤ ꯑꯍꯥꯟꯕ ꯃꯧ ꯑꯍꯟꯅꯤ, ꯑꯗꯨꯅ ꯅꯪ ꯃꯤꯅ ꯉꯥꯡꯕ ꯋꯥꯗ ꯄꯪꯂꯧ ꯂꯧꯒꯅꯨꯀꯣ꯫ ꯍꯌꯦꯡꯋꯥꯏ ꯐꯥꯎꯕ ꯅꯪꯅ ꯌꯨꯝꯁꯦ ꯉꯥꯛ ꯁꯦꯟꯗꯨꯅ ꯂꯩꯒꯗꯧꯔꯤꯕꯅꯤ, ꯍꯤꯒꯥꯏ ꯋꯥ ꯂꯧꯕ ꯌꯥꯗꯦꯀꯣ." "ꯍꯣ, ꯂꯧꯖꯔꯣꯏꯌꯦ, ꯅꯨꯡꯁꯤꯁꯅꯥꯒꯤ ꯃꯃꯥ ꯅꯨꯡꯁꯤꯊꯣꯏ." ꯑꯁꯨꯝꯅ ꯅꯨꯡꯁꯤꯅ ꯃꯇꯝꯗꯤ ꯍꯧꯖꯤꯟꯈꯤ꯫ ꯃꯇꯝꯒꯤ ꯃꯇꯨꯡ ꯏꯟꯅ ꯅꯤꯡꯉꯣꯜꯁꯤꯡ ꯑꯃꯗꯤ ꯄꯤꯕꯥꯁꯤꯡꯁꯨ ꯃꯌꯨꯝ ꯃꯀꯩ ꯂꯣꯏꯅ ꯄꯥꯟꯅꯔꯛꯈꯤ꯫ ꯑꯗꯨꯕꯨ ꯃꯈꯣꯏꯒꯤ ꯅꯨꯡꯁꯤꯕꯒꯤ ꯃꯔꯤꯗꯤ ꯇꯠꯇꯅ ꯑꯗꯨꯃꯛ ꯂꯩꯈꯤ꯫ ꯅꯤꯡꯉꯣꯜ ꯑꯃꯒꯤ ꯃꯧꯒꯤ ꯃꯔꯤ ꯀꯔꯤꯁꯨ ꯂꯥꯞꯅꯍꯟꯗꯦ꯫ ꯑꯌꯤꯡꯕꯤꯅ ꯅꯤꯡꯉꯣꯜꯁꯤꯡꯒꯤ ꯃꯕꯨꯛ ꯅꯤꯡꯁꯣꯛꯅꯕ ꯊꯕꯛ ꯑꯃꯠꯇ ꯇꯧꯗꯦ, ꯑꯃꯗꯤ ꯃꯅꯥꯎꯁꯤꯡꯅꯁꯨ ꯆꯞ ꯃꯥꯟꯅꯅ ꯌꯦꯡꯗꯨꯅ ꯌꯨꯝꯕꯨꯔꯦꯝꯕꯤ ꯑꯃꯒꯤ ꯊꯧꯗꯥꯡ ꯂꯧꯗꯨꯅ ꯂꯩꯈꯤꯔꯝꯃꯤ꯫ ꯂꯩꯀꯥꯏꯒꯤ ꯃꯤꯅ ꯍꯥꯏꯅꯈꯤ, ꯌꯨꯝꯗꯨꯒꯤ ꯑꯍꯥꯟꯕ ꯃꯧ ꯑꯍꯜꯗꯨ ꯂꯥꯏꯔꯦꯝꯕꯤ ꯑꯃꯒ ꯆꯞ ꯃꯥꯟꯅꯩ, ꯌꯨꯝꯕꯨꯔꯦꯝꯕꯤ ꯑꯃꯒꯤ ꯃꯒꯨꯟ ꯅꯤꯡꯊꯤꯅ ꯆꯦꯜꯂꯤ, ꯅꯈꯣꯏꯁꯨ ꯃꯥꯒꯤ ꯃꯇꯧ ꯇꯝꯖꯧ ꯍꯥꯏꯅ ꯁꯛꯅ ꯁꯣꯟꯅꯈꯤ꯫ ꯃꯇꯥꯡ ꯑꯁꯤꯗ ꯉꯁꯤꯒꯤ ꯋꯥꯔꯤ ꯑꯁꯤ ꯂꯣꯏꯁꯤꯟꯖꯔꯦ꯫ ꯃꯅꯦꯝꯄꯣꯛ ꯑꯗꯨꯅꯁꯨ ꯃꯃꯧ ꯅꯨꯄꯤꯕꯨ ꯃꯥꯒꯤ ꯍꯦꯛ ꯄꯣꯛꯆꯕ ꯃꯆꯥ ꯅꯤꯡꯉꯣꯜꯒꯨꯝꯅ ꯂꯨꯅ ꯆꯥꯅ ꯇꯧꯕꯤꯕ, ꯃꯃꯧ ꯑꯗꯨꯅꯁꯨ ꯍꯦꯛ ꯑꯄꯣꯛꯄꯤ ꯃꯃꯥꯒꯨꯝꯅ ꯈꯟꯗꯨꯅ ꯅꯨꯡꯁꯤ ꯆꯥꯟꯅꯅ ꯂꯩꯃꯤꯟꯅꯕꯅ ꯃꯔꯝ ꯑꯣꯏꯔꯒ ꯂꯩꯀꯥꯏꯒꯤ ꯃꯤꯊꯤꯡꯒꯥꯏ ꯑꯃꯠꯇ ꯆꯪꯕ ꯉꯝꯈꯤꯗꯦ, ꯍꯤꯒꯥꯏꯋꯥ ꯑꯃꯠꯇ ꯆꯪꯗꯅ ꯃꯅꯤ ꯃꯃꯧꯒꯤ ꯑꯆꯦꯠꯄ ꯃꯔꯤꯒ ꯂꯣꯏꯅꯅ ꯅꯨꯡꯉꯥꯏ ꯌꯥꯏꯐꯅ ꯄꯥꯟꯈꯤ꯫ ꯃꯇꯨꯡ ꯇꯥꯔꯛꯄꯗꯁꯨ ꯅꯨꯡꯉꯥꯏꯕ ꯋꯥꯔꯤ ꯀꯌꯥ ꯑꯃꯃꯨꯛ ꯄꯨꯗꯨꯅ ꯂꯥꯛꯆꯒꯦ꯫